ꯀ꯭ꯂꯥꯁ ꯃꯅꯨꯡꯒꯤꯔꯣ? ꯀ꯭ꯂꯥꯁ ꯀꯦ ꯙꯅꯦꯁ꯭ꯋꯔ ꯁꯔꯃ, ꯑꯩꯈꯣꯏꯒꯤ ꯂꯩꯃꯈꯣꯡꯗ ꯇꯝꯃꯤꯕ, ꯂꯩꯃꯈꯣꯡ KV number 3 ꯁꯤꯗ ꯇꯝꯃꯤꯕ ꯄꯦꯔꯦꯟꯠ ꯁꯥꯇ꯭ꯔꯁꯤꯡꯒꯤ ꯑꯩꯈꯣꯏ ꯑꯦꯁꯣꯁꯤꯌꯦꯁꯟꯒꯤ ꯃꯤꯍꯨꯠ ꯑꯃ ꯑꯣꯏꯅ ꯉꯁꯤ ꯑꯩꯈꯣꯏ KV ꯂꯝꯐꯦꯜꯗ ꯑꯩꯈꯣꯏ ꯁꯥꯇ꯭ꯔ ꯂꯥꯏꯔꯤꯛ ꯇꯝꯕ ꯐꯪꯗꯕ, ꯍꯥꯏꯕꯗꯤ ꯍꯧꯈꯤꯕ ꯃꯦꯒꯤ ꯇꯥꯡ 3ꯗꯒꯤ ꯊꯣꯛꯈꯤꯕ ꯏꯔꯥꯡꯗꯨꯅ ꯃꯔꯝ ꯑꯣꯏꯔꯒ ꯑꯩꯈꯣꯏꯒꯤ ꯇꯝꯄꯥꯛꯇ ꯂꯩꯕ ꯑꯉꯥꯡꯁꯤꯡꯁꯤ ꯑꯌꯥꯝꯕꯅ ꯂꯩꯃꯈꯣꯡꯗ ꯆꯪꯉꯒ ꯁ꯭ꯀꯨꯜ ꯀꯥꯔꯛꯇꯕꯁꯤ ꯊꯥ 4ꯃꯨꯛ ꯁꯨꯔꯛꯑꯦ꯫ ꯑꯗꯨꯒꯤ ꯃꯇꯨꯡ ꯇꯥꯔꯛꯄꯗ ꯑꯩꯈꯣꯏꯅ ꯃꯣꯏꯒꯤ ꯁꯪꯒꯊꯟꯗ ꯄꯤꯖꯈꯤꯕ ꯑꯩꯈꯣꯏꯒꯤ ꯂꯦꯇꯔꯁꯤꯡꯒꯤ ꯔꯤꯄ꯭ꯂꯥꯏ ꯑꯣꯏꯅ ꯍꯟꯗꯛ ꯏꯀꯨꯏ ꯀꯨꯏꯗꯅ ꯍꯥꯏꯕ ꯇꯥꯔꯦ, ꯉꯔꯥꯡ ꯅꯍꯥꯟꯗꯒꯤ ꯑꯩꯈꯣꯏ ꯀ꯭ꯂꯥꯁ 10ꯗꯒꯤꯅ 12 ꯐꯥꯎꯕꯗꯤ ꯁ꯭ꯀꯨꯜ ꯀꯥꯕ ꯍꯧꯔꯦ꯫ ꯑꯗꯨꯕꯨ ꯁꯥꯇ꯭ꯔ ꯀ꯭ꯂꯥꯁ 1ꯗꯩꯅ 4, ꯑꯗꯒꯤ 7ꯗꯩꯅ 9 ꯐꯥꯎꯗꯤ ꯑꯩꯈꯣꯏꯒꯤ ꯖꯒꯥ, ꯁ꯭ꯀꯨꯜ ꯀ꯭ꯂꯥꯁꯔꯨꯝ ꯂꯩꯇꯕꯅ ꯃꯔꯝ ꯑꯣꯏꯔꯀꯥꯟꯗ ꯄꯟꯗꯨꯅ ꯂꯩꯕ ꯑꯉꯥꯡꯁꯤꯡꯗꯨꯅꯤ ꯑꯩꯈꯣꯏꯅ ꯉꯁꯤ ꯃꯐꯝꯁꯤꯗ ꯂꯥꯛꯆꯔꯤꯕꯁꯦ꯫ ꯑꯗꯨꯕꯨ ꯑꯩꯈꯣꯏ ꯍꯧꯖꯤꯛ ꯄ꯭ꯔꯤꯟꯁꯤꯄꯥꯜ, ꯍꯥꯏꯕꯗꯤ ꯂꯝꯐꯦꯜꯒꯤ ꯄ꯭ꯔꯤꯟꯁꯤꯄꯥꯜꯒ ꯎꯅꯖꯔꯦ꯫ ꯑꯗꯨꯒ ꯂꯦꯝꯍꯧꯔꯤꯕ ꯑꯉꯥꯡꯁꯤꯡꯁꯤꯒꯤꯁꯨ ꯑꯊꯨꯕꯗ ꯑꯩꯈꯣꯏ ꯁꯦꯀꯦꯟ ꯁꯤꯐ, ꯍꯥꯏꯕꯗꯤ ꯅꯨꯡꯊꯤꯟꯒꯤ ꯀ꯭ꯂꯥꯁ ꯁꯦꯁꯟ ꯑꯃ ꯆꯠꯊꯔꯒ ꯍꯧꯅꯅꯕꯒꯤ ꯑꯩꯈꯣꯏ ꯄ꯭ꯔꯄꯣꯖꯦꯜ ꯊꯥꯕ ꯍꯥꯏꯗꯨꯅ ꯌꯥꯅꯔꯦ꯫ ꯂꯣꯏꯅ ꯂꯣꯏꯅꯅ ꯍꯧꯖꯤꯛ ꯏꯀꯨꯏ ꯀꯨꯏꯗꯅ ꯉꯁꯤ ꯍꯌꯦꯡꯁꯤꯗ ꯑꯩꯈꯣꯏ ꯀ꯭ꯂꯥꯁ 5 ꯑꯃꯗꯤ 6ꯀꯤ ꯁꯥꯇ꯭ꯔꯁꯤꯡ KV ꯂꯝꯐꯦꯜ ꯑꯃꯗꯤ KV ꯂꯥꯡꯖꯤꯡꯗ ꯑꯦꯕꯖꯣꯔꯕ ꯇꯧꯔꯒꯅꯤ ꯍꯥꯏꯕꯁꯨ ꯑꯩꯈꯣꯏꯒꯤ ꯄ꯭ꯔꯤꯟꯁꯤꯄꯥꯜꯒꯤ ꯃꯥꯏꯀꯩꯗꯒꯤ ꯊꯝꯕꯤꯔꯛꯏ꯫ ꯂꯣꯏꯅ ꯂꯣꯏꯅꯅ ꯑꯩꯈꯣꯏꯒꯤ ꯃꯁꯤ ꯃꯇꯨꯡ ꯇꯥꯍꯧꯕꯗ ꯆꯜꯍꯧꯗ꯭ꯔꯤꯕ ꯁꯥꯇ꯭ꯔꯁꯤꯡꯁꯤ ꯂꯥꯛꯀꯗꯧꯔꯤꯕ ꯃꯇꯝ ꯈꯔꯁꯤꯗ ꯅꯨꯡꯊꯤꯟꯒꯤ, ꯍꯥꯏꯕꯗꯤ ꯏꯚꯤꯅꯤꯡ ꯁꯤꯐꯇ ꯑꯉꯥꯡꯁꯤꯡ ꯂꯥꯏꯔꯤꯛ ꯇꯝꯍꯟꯅꯕꯒꯤ ꯑꯗꯨꯒꯨꯝꯂꯕ ꯑꯩꯈꯣꯏꯒꯤ ꯑꯦꯁꯨꯔꯦꯟꯁ ꯂꯧꯅꯅꯕꯒꯤ ꯅꯠꯇ꯭ꯔꯒ ꯄ꯭ꯔꯄꯣꯖꯦꯜ ꯊꯥꯅꯅꯕꯒꯤ ꯑꯗꯨꯒꯨꯝꯕ ꯋꯥꯐꯝꯁꯤꯡꯗꯨ ꯊꯝꯕꯤꯔꯛꯑꯦ꯫ ꯑꯊꯨꯕ ꯃꯇꯝꯗ ꯑꯩꯈꯣꯏꯒꯤ ꯏꯆꯥ ꯏꯁꯨ, ꯏꯆꯥ ꯃꯌꯥꯝꯅ ꯂꯥꯏꯔꯤꯛ ꯇꯝꯗꯅ ꯂꯩꯔꯤꯕꯁꯤ ꯁꯣꯏꯗꯅꯃꯛꯀꯤ ꯑꯊꯨꯕꯗ ꯀꯥꯔꯒꯅꯤ ꯍꯥꯏꯕꯁꯤ ꯃꯌꯥꯝ ꯄ꯭ꯔꯦꯁꯀꯤ ꯊꯣꯡꯗ ꯐꯣꯡꯗꯣꯛꯆꯒꯦ꯫ ꯂꯣꯏꯅ ꯂꯣꯏꯅꯅ ꯉꯁꯤ ꯂꯦꯡꯕꯤꯔꯛꯂꯤꯕ ꯄꯦꯔꯦꯟꯠꯁꯤꯡ ꯑꯃꯗꯤ ꯑꯩꯈꯣꯏꯒꯤ ꯁꯥꯇ꯭ꯔꯁꯤꯡꯒꯤ ꯃꯥꯏꯀꯩꯗꯒꯤ ꯑꯩꯈꯣꯏꯅ ꯉꯁꯤ ꯆꯪꯁꯤꯟꯖꯔꯤꯕ ꯈꯣꯡꯊꯥꯡ ꯑꯁꯤ ꯇꯁꯦꯡꯅꯃꯛꯀꯤꯗꯤ ꯁꯥꯇ꯭ꯔ ꯃꯌꯥꯝꯁꯤꯒꯤ ꯄꯨꯟꯁꯤꯕꯨ ꯄꯥꯝꯃꯨꯖꯕꯗꯒꯤ ꯆꯪꯁꯤꯟꯖꯕꯅꯤ꯫ ꯃꯁꯤꯗ ꯀꯔꯤꯒꯨꯝꯕ ꯑꯩꯈꯣꯏ ꯃꯈꯜ ꯑꯃꯠꯇꯒꯤ ꯅꯨꯡꯉꯥꯏꯇꯕ ꯊꯧꯗꯣꯛ ꯅꯠꯇ꯭ꯔꯒ ꯑꯩꯈꯣꯏꯒꯤ ꯖꯥꯠ ꯕꯤꯖꯥꯠ ꯅꯥꯏꯕꯒꯤ ꯋꯥꯐꯝ ꯀꯩꯁꯨ ꯂꯩꯖꯗꯦ꯫ ꯃꯔꯝ ꯑꯗꯨꯅ ꯂꯦꯝꯍꯧꯔꯤꯕ ꯇꯝꯄꯥꯛꯇꯒꯤ ꯂꯩꯔꯤꯕ ꯑꯉꯥꯡꯁꯤꯡ ꯑꯁꯤ ꯂꯩꯃꯈꯣꯡꯗ ꯆꯪꯕ ꯌꯥꯗꯕꯅꯤꯅ ꯃꯅꯥꯛ ꯅꯛꯄ KV ꯁ꯭ꯀꯨꯜꯁꯤꯡꯗ ꯆꯟꯅꯅꯕꯒꯤ ꯑꯗꯨꯒꯨꯝꯕ ꯊꯧꯔꯥꯡꯁꯤ ꯂꯧꯈꯠꯆꯕꯅꯤ ꯍꯥꯏꯅ ꯃꯌꯥꯝꯗ ꯊꯝꯖꯔꯤ꯫